ꯁꯨꯃꯥꯏꯅ ꯇꯧꯋꯦꯕ ꯃꯆꯥꯅ꯫ ꯑꯩꯅ ꯚꯤꯗꯤꯑꯣꯁꯦ ꯅꯝꯃꯝꯕꯁꯤꯗꯀꯣ ꯃꯥꯅ ꯁꯨꯃꯥꯏꯅ ꯇꯧꯔꯤ ꯄꯣꯠꯅꯤ꯫ ꯃꯥꯅꯒ ꯃꯀꯣꯛ ꯆꯤꯡꯈꯤꯗꯣꯔꯦ, ꯃꯄꯨ ꯁꯥꯈꯤꯗꯣꯔꯦ ꯍꯥꯏꯗꯨꯅꯤ꯫ ꯑꯗꯨ ꯃꯌꯥꯝ, ꯌꯥꯝ ꯅꯨꯡꯉꯥꯏꯕ ꯄꯥꯎ ꯑꯃ ꯂꯩ, ꯌꯥꯝ ꯊꯥꯖꯗꯅ꯫ ꯌꯦꯡꯒꯦ꯫ ꯑꯗꯣ ꯄꯥꯏꯔꯗꯤ ꯌꯥꯔꯔꯣꯏ, ꯏꯕꯦꯝ ꯆꯥꯎꯕꯤ꯫ ꯁꯣꯝ ꯂꯥꯎ, ꯃꯃꯥꯒ꯫ ꯍꯥꯏ ꯇꯧꯁꯤ ꯂꯥꯎ꯫ ꯍꯥꯏ ꯇꯧꯁꯤ ꯂꯥꯎ꯫ ꯍꯥꯏ, ꯍꯥꯏ, ꯍꯥꯏ ꯇꯧꯔꯣ, ꯍꯥꯏ ꯇꯧꯔꯣ, ꯍꯥꯏ ꯇꯧꯔꯣ꯫ ꯍꯥꯏ, ꯍꯥꯏ꯫ ꯃꯌꯥꯝ, ꯑꯩꯈꯣꯏ ꯕꯖꯥꯔ ꯆꯠꯂꯨꯕꯗ ꯁꯛꯀꯁꯦ ꯃꯨꯁꯤꯟ ꯃꯨꯔꯛꯑꯦ ꯍꯥꯏꯗꯤ꯫ ꯅꯠꯇ꯭ꯔꯥ? ꯕꯖꯥꯔ ꯆꯠꯄꯗ ꯑꯍꯟꯒ ꯆꯠꯄ ꯌꯥꯎꯕꯗ ꯃꯥꯁꯨ ꯋꯥꯖꯔꯦ꯫ ꯊꯝꯃꯝꯕꯁꯨ ꯌꯥꯗꯀꯣ꯫ ꯃꯌꯥꯝ, ꯍꯧꯖꯤꯛꯇ ꯕꯖꯥꯔꯗꯒꯤ ꯍꯜꯂꯛꯏꯅꯤ, ꯄꯣꯠ ꯆꯩ ꯂꯩꯔꯨꯏꯅꯤ꯫ ꯀꯩꯒꯤꯅꯣ ꯍꯥꯏꯕꯗ ꯍꯌꯦꯡꯁꯦ ꯃꯃꯥ ꯆꯦꯆꯦ ꯃꯅꯥꯛꯇ ꯒꯨꯍꯥꯇꯤꯗ ꯆꯠꯇꯣꯏꯅꯦꯕꯀꯣ꯫ ꯍꯟꯗꯛꯇꯤ ꯑꯩꯈꯣꯏ ꯇꯥꯃꯣ ꯌꯥꯎꯔꯔꯣꯏ, ꯏꯆꯟꯅꯨꯄꯤ ꯑꯇꯣꯝꯕꯤꯒ ꯑꯩꯒ ꯃꯆꯥꯒ ꯇꯧꯔ ꯆꯠꯇꯣꯏꯅꯦꯕꯀꯣ꯫ ꯑꯗꯣ ꯏꯆꯟꯅꯨꯄꯤ ꯑꯇꯣꯝꯕꯤꯁꯨ ꯒꯨꯍꯥꯇꯤ ꯑꯍꯥꯟꯕꯁꯨ ꯆꯠꯄ ꯑꯣꯏꯗꯣꯏꯅꯤ, ꯃꯥꯒꯤ ꯑꯍꯥꯟꯕ ꯐ꯭ꯂꯥꯏꯠꯁꯨ ꯑꯣꯏꯗꯣꯏꯅꯦꯕꯀꯣ꯫ ꯑꯩꯈꯣꯏ ꯑꯍꯨꯝ ꯑꯣꯏꯅ ꯆꯠꯃꯤꯟꯅꯔꯅꯤ꯫ ꯑꯩꯈꯣꯏ ꯇꯥꯃꯣꯗꯣ ꯁꯪꯗ꯭ꯔꯦ, ꯃꯥ ꯊꯕꯛꯇꯣ ꯊꯥꯗꯣꯛꯄ ꯌꯥꯗꯕꯅꯤꯅ, ꯃꯥꯅ ꯂꯣꯏ ꯁꯦꯟꯅꯕ ꯑꯣꯏꯕꯅꯤꯅꯀꯣ, ꯗꯨꯀꯥꯟꯗꯒꯤ ꯀꯔꯤꯗꯁꯨ ꯃꯥꯅ ꯌꯦꯡꯊꯣꯛ ꯌꯦꯡꯁꯤꯟ ꯇꯧꯕꯅꯤꯅ꯫ ꯑꯗꯨꯅ ꯑꯃꯨꯛ ꯑꯩ ꯑꯃꯨꯛ ꯊꯤꯜꯂꯝꯃ ꯑꯃꯨꯛ ꯍꯟꯈꯤ꯫ ꯑꯗꯨ ꯑꯗꯨꯃꯥꯏꯅ ꯇꯧꯗꯣꯏ ꯁꯔꯨꯛꯀꯣ, ꯑꯩꯈꯣꯏ ꯏꯆꯟꯅꯨꯄꯤ ꯑꯇꯣꯝꯕꯤꯁꯨ ꯍꯟꯗꯛ 10 ꯊꯥ ꯂꯣꯏꯗꯅ ꯅꯍꯥꯟ ꯗꯦꯠ 23ꯗ ꯕꯣꯔꯗꯤꯡꯗꯒꯤ ꯊꯣꯛꯂꯛꯑꯦꯕꯀꯣ꯫ ꯑꯗꯨꯗꯨꯅ ꯁꯥꯟꯊꯕꯤꯒ ꯑꯣꯏꯅ ꯆꯠꯊꯣꯛꯎꯔꯒꯦ꯫ ꯄꯣꯠ ꯆꯩꯁꯨ ꯈꯔ ꯁꯨꯝ ꯂꯩꯔꯛꯑꯝꯕꯅꯦꯕꯀꯣ꯫ ꯑꯃꯨꯛ ꯄꯣꯠ ꯆꯩ ꯑꯩꯈꯣꯏ ꯍꯥꯞꯅꯤꯡꯉꯦ ꯍꯥꯏꯅ ꯃꯌꯥꯝ ꯍꯥꯞꯆꯤꯟꯕꯁꯨ ꯌꯥꯗꯦ꯫ ꯑꯗꯨꯒ ꯇ꯭ꯔꯣꯂꯤꯁꯨ ꯑꯝꯇꯪ ꯄꯨꯒꯦ ꯇꯧꯕꯅꯤ, ꯋꯥꯏ ꯁꯪꯅꯀꯣ, ꯑꯉꯥꯡ ꯌꯥꯎꯕꯅꯤꯅ ꯉꯥꯏꯊꯣꯛ ꯉꯥꯏꯁꯤꯟ ꯌꯥꯝꯃꯒꯗꯤ ꯁꯨꯝ ꯀꯨꯏꯗꯅꯀꯣ꯫ ꯑꯗꯨꯗꯨꯅ ꯀꯣꯝꯅ ꯋꯥꯏ ꯁꯪꯅ ꯇ꯭ꯔꯣꯂꯤ ꯑꯃꯗ ꯁꯨꯝ ꯆꯟꯅꯕ ꯐꯤꯒ ꯌꯥꯝ ꯀꯩꯁꯨꯝ ꯍꯥꯞꯄꯣꯏ ꯑꯩꯗꯤ, ꯇꯣꯞ ꯀꯩꯀꯥꯗꯤ ꯑꯩꯈꯣꯏ ꯆꯦꯒ ꯁꯨꯝ ꯆꯥꯟꯅꯕꯅꯤꯅ ꯁꯨꯝ ꯐꯅꯦꯛ ꯈꯔ ꯍꯥꯞꯄꯒ ꯑꯗꯨꯃꯥꯏꯅ ꯑꯗꯨꯝ ꯂꯣꯏꯁꯤꯜꯂꯅꯤ꯫ ꯑꯉꯥꯡꯒꯤꯗꯅꯤ ꯁꯨꯝ ꯑꯃꯃꯨꯛ ꯍꯥꯞꯆꯟ ꯑꯃꯃꯨꯛ ꯍꯥꯞꯆꯟ ꯁꯨꯝ ꯀꯩꯅꯣ ꯇꯧꯋꯦ꯫ ꯑꯉꯥꯡꯒꯤꯗꯤ ꯁꯨꯝ ꯐꯤꯁꯦ ꯈꯔ ꯌꯥꯝꯕꯩ ꯃꯊꯧ ꯇꯥꯏꯗꯅꯀꯣ꯫ ꯆꯥ ꯊꯥꯗꯔꯦ, ꯑꯆꯥꯄꯣꯠ ꯊꯥꯗꯔꯦ꯫ ꯑꯗꯨꯒ ꯆꯦ ꯕꯕꯤꯅꯥꯁꯨ ꯑꯩꯁꯦ ꯆꯠꯀꯅꯤꯌꯦꯅ ꯉꯔꯥꯡ ꯁ꯭ꯇꯦꯇꯁꯇꯀꯣ, ꯁꯤꯡꯖꯨ ꯆꯥꯕꯒꯤ ꯁ꯭ꯇꯦꯇꯁꯇ, ꯀꯦꯞꯁꯟꯗ ꯑꯩꯅ ꯃꯅꯤꯄꯨꯔ ꯊꯥꯗꯣꯛꯑꯝꯗꯥꯏꯒꯤꯅꯤꯌꯦ ꯑꯗꯨꯃꯥꯏꯅ ꯏꯕꯁꯦ, ꯃꯥꯁꯦ ꯀꯥꯏ ꯆꯠꯇꯣꯏꯅꯣ ꯇꯧꯁꯜꯂꯛꯑꯦ꯫ ꯇꯧꯁꯜꯂꯛꯄꯁꯦ ꯑꯩꯅ ꯒꯨꯍꯥꯇꯤ ꯆꯠꯂꯨꯗꯣꯏꯅꯦ ꯍꯥꯏꯅ ꯍꯥꯏꯕꯗꯨꯒ ꯃꯥꯁꯦ ꯉꯁꯤ ꯐꯠ ꯂꯥꯎꯅ ꯂꯥꯛꯀꯅꯤꯅ ꯀꯔꯤꯝ ꯍꯥꯏꯔꯛꯇꯕꯤꯀꯣ, ꯌꯧꯔꯛꯑꯝꯗꯥꯏꯗ ꯐꯣꯟ ꯇꯧꯔꯛꯑꯦ, "ꯀꯥꯏ ꯂꯩꯒꯦ?" ꯍꯥꯏꯅ꯫ ꯍꯪꯉꯛꯑꯒ ꯑꯆꯥꯄꯣꯠ ꯑꯍꯥꯎ ꯑꯍꯥꯎꯕ, ꯇꯨꯞ ꯑꯆꯥꯔꯗ ꯀꯔꯤ ꯑꯆꯥꯔꯗꯒꯤ, ꯑꯗꯩꯗꯤ ꯀꯛꯆꯤꯡ ꯕꯣꯔꯥ, ꯑꯗꯩꯗꯤ ꯀꯩ ꯀꯩꯅꯣ ꯌꯥꯝ ꯄꯨꯔꯛꯑꯝꯃꯦ꯫ ꯑꯗꯨꯅꯤ ꯑꯆꯥꯄꯣꯠ ꯃꯌꯥꯝꯁꯦ ꯎꯔꯒ ꯄꯪꯂꯩꯇꯗꯤ ꯂꯩꯅꯤꯡꯕꯅꯦꯕꯀꯣ, ꯑꯃꯁꯨ ꯄꯤꯖꯅꯤꯡꯕ, ꯑꯃꯁꯨ ꯄꯤꯖꯅꯤꯡꯕ, ꯑꯗꯨꯒ ꯍꯥꯞꯄ ꯆꯜꯂꯣꯏꯗ꯭ꯔꯥ ꯍꯥꯏꯅ ꯄꯥꯈꯠꯇꯅ ꯑꯃꯨꯛꯁꯨ ꯌꯥꯝꯁꯨ ꯂꯩꯁꯟꯕꯗꯣ, ꯀꯤꯕꯗꯣ, ꯆꯟꯗ꯭ꯔꯗꯤ ꯍꯥꯏꯅꯀꯣ꯫ ꯃꯈꯥꯗ ꯆꯠꯄ ꯑꯣꯏꯔꯗꯤ ꯐꯕ꯫ ꯑꯗꯨ ꯃꯌꯥꯝ ꯑꯩ ꯌꯦꯡꯍꯜꯂꯛꯀꯦꯀꯣ ꯀꯩ ꯀꯩ꯫ ꯑꯗꯣ ꯑꯩ ꯄꯦꯀꯤꯡꯁꯨ ꯀꯩꯝꯇ ꯇꯧꯗ꯭ꯔꯤꯕꯀꯣ꯫ ꯄꯦꯀꯤꯡꯁꯨ ꯍꯧꯖꯤꯛ ꯇꯧꯒꯦ ꯇꯧꯔꯝꯃꯤꯅꯦ꯫ ꯑꯗ ꯍꯜꯂꯛꯄꯗꯁꯨ ꯉꯥꯏꯔꯦꯕꯀꯣ꯫ ꯑꯉꯥꯡ ꯄꯨꯔ ꯆꯠꯄꯅꯤ ꯌꯥꯝ ꯁꯥꯊꯤꯅ ꯋꯥꯏꯕ꯫ ꯃꯥꯁꯨ ꯋꯥꯁꯜꯂꯛꯑꯗꯤ ꯅꯤꯡꯉꯥꯏ ꯇꯧꯁꯜꯂꯛꯑꯅꯤ, ꯀꯞꯆꯔꯅꯤ, ꯏꯁꯧꯒ ꯂꯥꯡꯁꯜꯂꯛꯑꯅꯤ, ꯈꯪꯕ꯭ꯔꯥ? ꯑꯗꯣ ꯑꯩ ꯍꯧꯖꯤꯛ ꯁꯨꯝ ꯇꯞ ꯇꯞꯅ ꯄꯦꯀꯤꯡꯁꯨ ꯍꯧꯒꯠꯂꯒꯦ ꯇꯧꯕꯅꯤ꯫ ꯍꯌꯦꯡ ꯆꯠꯇꯣꯏꯅꯦꯕꯀꯣ꯫ ꯍꯌꯦꯡꯁꯦ ꯗꯦꯠ 28ꯀꯤ ꯐ꯭ꯂꯥꯏꯠ 3:50ꯗ ꯑꯣꯏꯕꯀꯣ꯫ ꯑꯩꯈꯣꯏ ꯆꯦꯅ, ꯑꯩꯈꯣꯏ ꯆꯦ ꯍꯣꯏꯅ ꯑꯥꯗ ꯉꯥꯏꯔꯝꯒꯅꯤ ꯑꯦꯌꯥꯔꯄꯣꯔꯠꯇ꯫ ꯑꯝ ꯇꯧꯔꯣ꯫ ꯑꯩꯈꯣꯏ ꯃꯥꯁꯨ ꯍꯔꯥꯎꯖꯕꯅ ꯂꯣꯏꯔꯦꯀꯣ꯫ ꯃꯁꯨꯅꯨꯄꯤꯁꯦ ꯍꯟꯗꯛꯇꯤ ꯆꯠꯄ ꯈꯣꯠꯄ ꯍꯩꯔꯦ꯫ ꯑꯗꯩꯗꯤ ꯆꯠꯄ ꯈꯣꯠꯄ ꯍꯩꯕꯗꯩꯁꯨ ꯎꯗ꯭ꯔꯤ꯫ ꯑꯗꯨꯒ ꯍꯧꯖꯤꯛꯇꯤ ꯌꯥꯝꯅ ꯃꯑꯣꯡ ꯃꯑꯣꯡ ꯅꯨꯡꯁꯤ ꯅꯨꯡꯁꯤꯕ ꯇꯧꯔꯛꯑꯕꯅꯤꯅꯀꯣ, ꯑꯩꯈꯣꯏ ꯃꯥꯗꯤ ꯍꯔꯥꯎꯖꯕꯅ ꯂꯣꯏꯔꯦꯅꯦꯀꯣ꯫ ꯑꯗꯨꯒ ꯑꯩꯅ ꯆꯠꯇꯣꯏꯁꯤꯅꯀꯣ, ꯁꯨꯝ ꯈꯪꯍꯧꯗꯅ ꯂꯥꯛꯑꯣ ꯍꯥꯏꯔꯒ ꯆꯠꯄ ꯐꯤꯕꯝꯗꯨꯅꯤ ꯑꯣꯏꯔꯤꯁꯦꯀꯣ꯫ ꯑꯩꯈꯣꯏ ꯁꯤꯌꯥ ꯍꯣꯏ ꯁ꯭ꯀꯨꯜ ꯁꯨꯇꯤ ꯂꯩꯔꯤꯉꯩꯁꯤꯗ ꯑꯩꯈꯣꯏ ꯆꯦꯅ ꯀꯁꯥꯔꯒꯤ ꯌꯨꯝꯗ ꯊꯕꯛ ꯈꯔ ꯂꯩꯕꯀꯣ, ꯃꯥꯁꯨ ꯕ꯭ꯂꯣꯛ ꯅꯝꯃꯝꯕ ꯇꯥꯔꯒꯗꯤ ꯃꯥꯁꯨ ꯃꯥꯏ ꯕ꯭ꯂꯣꯛꯇ ꯁꯨꯝ ꯁꯥꯡꯅ ꯍꯥꯏꯖꯔꯝꯕꯁꯨ ꯌꯥꯏ, ꯑꯩꯅ ꯑꯃꯨꯛ ꯇꯦꯟꯅ ꯁꯨꯝ ꯍꯥꯏꯔꯒꯦꯀꯣ꯫ ꯑꯗꯨꯅ ꯃꯥꯅ ꯑꯥꯗ ꯂꯩꯔꯤꯕ, ꯑꯗꯨꯅ ꯃꯃꯥꯗꯤ ꯑꯃꯨꯛ ꯈꯣꯡꯗꯣ ꯆꯠꯄ ꯈꯣꯠꯄ, ꯖꯔꯅꯤ ꯆꯠꯄꯁꯦ ꯋꯥꯔꯕꯅꯤꯅ ꯋꯥ ꯋꯥꯅ ꯃꯥꯅ ꯃꯨꯛꯁꯜꯂ ꯃꯨꯛꯁꯜ ꯆꯠꯄꯗ ꯃꯁꯥꯗꯁꯨ ꯋꯥꯏ, ꯄꯨꯕ ꯃꯤꯁꯨ ꯋꯥꯏꯀꯣ꯫ ꯑꯗꯨꯗꯨꯅ ꯑꯩꯅ ꯃꯃꯥꯒ ꯂꯩꯍꯧꯕꯒꯤ ꯑꯗꯨꯃꯥꯏꯅ ꯒꯨꯍꯥꯇꯤꯗ ꯆꯠꯂꯤꯅꯦꯕ ꯑꯩꯁꯦꯀꯣ꯫ ꯑꯩꯈꯣꯏ ꯆꯦ ꯍꯣꯏꯅ ꯑꯃꯨꯛ ꯑꯩꯁꯦ ꯊꯨꯡꯉꯕ ꯃꯇꯨꯡꯗ ꯈꯔꯅꯤ ꯂꯩꯔꯒ ꯀꯁꯥꯔ ꯆꯠꯇꯣꯏꯕꯀꯣ꯫ ꯑꯗꯨꯒꯤꯅꯤ ꯑꯩꯅ ꯑꯩꯈꯣꯏ ꯃꯃꯥꯒ ꯂꯩꯃꯤꯟꯅꯅꯕꯒꯤꯗꯃꯛꯇ ꯆꯠꯄꯅꯦꯕꯀꯣ꯫ ꯃꯌꯥꯝ ꯃꯃꯥꯒ ꯆꯤꯆꯦꯒꯒꯤ ꯐꯤ ꯑꯃꯃꯝ ꯁꯨꯝ ꯑꯩꯅ ꯄꯤꯅꯤꯡꯕꯒꯤ ꯑꯃꯃꯝ ꯂꯧꯕꯤꯔꯛꯑꯦ꯫ ꯑꯗꯣ ꯃꯃꯥꯗꯤ ꯌꯥꯝ ꯆꯠꯊꯣꯛ ꯈꯣꯠꯇꯣꯛ ꯇꯧꯗꯕꯅꯤꯅ ꯐꯤꯁꯦ ꯀꯌꯥ ꯃꯊꯧ ꯆꯪꯗꯦꯕꯀꯣ꯫ ꯑꯗꯨ ꯑꯣꯏꯔꯒꯁꯨ ꯑꯩꯅ ꯁꯨꯝ ꯆꯠꯊꯣꯛꯇꯅ ꯆꯠꯄꯅꯤꯅ ꯏꯃꯥꯒꯤꯗꯃꯛꯇ ꯍꯥꯏꯅ ꯁꯨꯝ ꯅꯨꯡꯉꯥꯏꯇꯅ꯫ ꯑꯗꯣ ꯃꯆꯨꯁꯨ ꯌꯥꯝ ꯐꯖꯩꯌꯦꯕꯀꯣ꯫ ꯃꯆꯨꯁꯦ ꯌꯥꯝ ꯐꯖꯕꯅꯤ, ꯃꯃꯥꯏ ꯃꯆꯨꯁꯦ, ꯖꯂꯦꯝꯕꯨ ꯃꯆꯨ꯫ ꯁꯤꯒꯤ ꯐꯤꯗꯨꯞꯁꯦ ꯑꯣꯏꯅ ꯂꯧꯕꯤꯔꯛꯑꯦꯕꯀꯣ꯫ ꯑꯁ, ꯆꯅꯥꯡ ꯃꯅꯝꯁꯦ ꯅꯨꯡꯁꯤꯌꯦ꯫ ꯁꯨꯃꯥꯏꯅ ꯂꯥꯏꯟ ꯆꯟꯕꯤꯁꯦ ꯍꯧꯖꯤꯛ ꯆꯠꯅꯕꯅꯤꯅ ꯂꯥꯏꯟ ꯆꯟꯕꯤꯁꯤꯗ ꯑꯣꯏꯅ ꯂꯧꯔꯛꯑꯦ꯫ ꯀꯩꯅꯥꯁꯨ ꯆꯠꯂꯦꯕꯀꯣ꯫ ꯁꯨꯃꯥꯏꯅ ꯂꯧꯔꯦ꯫ ꯀꯂꯔꯁꯦ ꯌꯥꯝꯅ ꯊꯣꯠ ꯊꯣꯠ ꯅꯧꯕ ꯃꯆꯨꯅꯤ꯫ ꯑꯩꯒꯤꯁꯨ ꯑꯁꯤꯒꯤ ꯃꯆꯨꯒꯤ ꯁꯨꯠ ꯑꯃ ꯂꯩꯕꯅꯦꯕꯀꯣ, ꯐꯤꯗꯨꯞꯅ ꯑꯃꯨꯛ ꯃꯥꯟꯅꯗꯕ꯫ ꯑꯗꯨꯅ ꯑꯩꯈꯣꯏ ꯆꯦ ꯂꯥꯛꯄꯗ ꯄꯨꯕꯤꯔꯛꯄ ꯑꯣꯏꯕꯅꯦꯕꯀꯣ꯫ ꯑꯗꯨꯒ ꯑꯩꯈꯣꯏ ꯆꯦꯒꯤꯅ ꯑꯁꯤꯒꯤ ꯅꯤꯝ ꯃꯆꯨꯒꯤ ꯁꯨꯠꯁꯦ ꯑꯣꯏꯅ ꯂꯧꯕꯤꯔꯛꯑꯦ꯫ ꯃꯉꯣꯟꯗ ꯌꯥꯝ ꯐꯖꯒꯅꯤ꯫ ꯁꯨꯃꯥꯏꯅ ꯄꯔꯄꯜ ꯍꯥꯏꯒꯗ꯭ꯔꯥ, ꯄꯔꯄꯜꯅ ꯁꯨꯃꯥꯏꯅ ꯆꯦꯜꯂꯦ꯫ ꯑꯁꯤꯁꯨ ꯂꯥꯏꯟ ꯆꯦꯟꯕꯤꯗ ꯑꯣꯏꯅ ꯂꯧꯕꯤꯔꯛꯑꯦꯕꯀꯣ꯫ ꯀꯤꯅꯥ ꯌꯥꯎꯕꯤꯅꯦ꯫ ꯐꯖꯕꯅꯦ ꯑꯁꯤ ꯀꯂꯔꯁꯤꯁꯨ ꯌꯥꯝꯅ꯫ ꯁꯨꯃꯥꯏꯅ ꯁꯠ ꯑꯉꯥꯡ ꯌꯥꯎꯕꯅꯤꯅ ꯈꯟꯗꯣꯛ ꯈꯟꯖꯤꯟ ꯑꯃꯗ ꯑꯃꯨꯛ ꯌꯦꯡ ꯑꯃꯗ ꯑꯃꯨꯛ ꯌꯦꯡ ꯆꯠꯄꯗꯣ ꯅꯨꯡꯉꯥꯏꯇꯕꯅꯤꯅ ꯃꯐꯝ ꯑꯃꯗ ꯍꯦꯛꯇ ꯁꯨꯝ ꯁꯠ ꯂꯥꯎꯅ ꯂꯧꯁꯜꯂꯛꯑꯦꯕꯀꯣ꯫ ꯁꯤꯅꯤ꯫ ꯑꯗꯨꯒ ꯁꯣꯏꯕꯨꯝ, ꯑꯩꯈꯣꯏ ꯆꯦꯅ, ꯑꯩꯈꯣꯏ ꯆꯦ ꯁꯣꯏꯕꯨꯝ ꯌꯥꯝ ꯄꯥꯝꯃꯦ꯫ ꯑꯗꯣ ꯁꯣꯏꯕꯨꯝꯗꯤ ꯉꯁꯤ ꯂꯧꯔꯛꯇ꯭ꯔꯦ, ꯍꯌꯦꯡ ꯑꯣꯏꯅ ꯂꯧꯔꯛꯑꯅꯤ꯫ ꯁꯣꯏꯕꯨꯝ ꯃꯐꯝꯁꯦ ꯆꯪꯉꯛꯄ ꯉꯝꯗ꯭ꯔꯦꯕꯀꯣ꯫ ꯀꯩꯗꯧꯔꯦ? ꯀꯩ ꯄꯥꯝꯃꯤ? ꯃꯥꯅ ꯑꯆꯥꯄꯣꯠꯁꯤꯡꯁꯦ ꯂꯣꯏ ꯂꯧꯊꯣꯛꯑꯒ ꯂꯣꯏꯔꯦ꯫ ꯑꯗꯨꯒ ꯌꯦꯡꯒꯦ ꯃꯆꯥ, ꯅꯪꯅ ꯑꯆꯥꯄꯣꯠꯁꯤꯡꯁꯦ ꯂꯣꯏ ꯀꯥꯏꯍꯟꯗꯅ ꯂꯣꯏꯗꯣꯔꯦ꯫ ꯀꯥꯏꯅ ꯇꯧꯔꯤꯁꯤꯕꯣ? ꯑꯃꯨꯛ ꯁꯟꯗꯣꯔꯛꯑꯣ, ꯑꯃꯨꯛ ꯁꯟꯗꯣꯔꯛꯑꯣ꯫ ꯑꯁꯤꯒꯤ ꯄꯣꯞꯀꯣꯔꯟꯁꯦ ꯁꯨꯃꯥꯏꯅ ꯇꯧꯕꯁꯦ ꯂꯧꯔꯛꯑꯦ꯫ ꯑꯩꯈꯣꯏ ꯃꯥꯕꯣꯏꯗꯁꯨ ꯄꯤꯗꯣꯏꯅꯦ, ꯁꯨꯝ ꯌꯦꯟꯅꯔꯅꯦꯕꯀꯣ꯫ ꯌꯥꯝ ꯍꯥꯞꯆꯟꯕꯗꯣ ꯑꯃꯨꯛ ꯕꯦꯒ ꯃꯆꯦꯠ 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 ꯄꯨꯕꯗꯣ ꯅꯨꯡꯉꯥꯏꯇꯦ꯫ ꯑꯝꯇꯪ ꯐꯖꯅ ꯀꯣꯝꯅ ꯄꯥꯏꯔ ꯆꯠꯈꯤꯕꯅ ꯐꯔꯦꯕꯀꯣ꯫ ꯑꯗꯨꯒ ꯀꯛꯆꯤꯡ ꯕꯣꯔꯥꯁꯦ ꯄꯦꯀꯦꯠ ꯃꯉꯥ ꯁꯨꯔꯦ꯫ ꯆꯦ ꯕꯕꯤꯅꯥꯁꯨ ꯄꯨꯔꯛꯑꯦꯕꯀꯣ ꯈꯔ꯫ ꯑꯩꯈꯣꯏ ꯆꯦꯅ ꯀꯛꯆꯤꯡ ꯕꯣꯔꯥꯒ ꯁꯣꯏꯕꯨꯝꯒꯗꯤ ꯌꯥꯎꯕꯤꯔꯛꯎ꯫ ꯑꯇꯩ ꯀꯔꯤꯝ ꯄꯜꯂꯛꯇꯦ, ꯃꯥꯅ ꯆꯥꯅꯤꯡꯕꯗꯣ꯫ ꯁꯣꯏꯕꯨꯝꯗꯤ ꯈꯔ ꯌꯥꯝ ꯍꯥꯞꯄꯛꯑꯣ ꯍꯥꯏꯁꯤꯅꯤ꯫ ꯑꯩꯅ ꯄꯥꯝꯖꯕ ꯁꯣꯏꯕꯨꯝ ꯍꯥꯏꯗꯤ ꯂꯣꯏꯖꯔꯕꯅꯤ꯫ ꯑꯩꯁꯦ ꯁꯣꯏꯕꯨꯝ ꯆꯥꯕ ꯍꯩꯅꯔꯝꯗꯦꯕꯀꯣ꯫ ꯑꯩꯈꯣꯏ ꯆꯦꯒ ꯑꯩꯅ ꯀ꯭ꯂꯥꯁ 11, 12 ꯆꯠꯆꯔꯗ ꯑꯩꯈꯣꯏꯅꯤ ꯚꯔꯥ ꯂꯩꯃꯤꯟꯅꯔꯤꯉꯩꯗꯀꯣ, ꯂꯥꯏꯔꯤꯛ ꯇꯝꯃꯤꯉꯩꯗ, ꯁꯣꯏꯕꯨꯝ ꯌꯥꯝ ꯃꯦꯠꯂ ꯃꯦꯠꯂ ꯆꯥꯏꯕꯀꯣ꯫ ꯑꯗꯨꯒ ꯑꯩꯁꯨ ꯁꯨꯝ ꯑꯃ ꯆꯥ, ꯑꯅꯤ ꯆꯥ, ꯑꯗꯨꯒ ꯑꯩ ꯁꯣꯏꯕꯨꯝꯁꯦ ꯑꯩꯁꯨ ꯁꯨꯝ ꯍꯩꯅꯈ꯭ꯔꯦ꯫ ꯁꯨꯃꯥꯏꯅ ꯀꯛꯆꯤꯡ ꯕꯣꯔꯥꯁꯦ ꯑꯍꯨꯝ ꯂꯧꯔꯛꯑꯦ꯫ ꯁꯨꯃꯥꯏꯅ, ꯀꯩꯅꯣ, ꯀꯪꯉꯥ ꯀꯕꯣꯛꯁꯦ ꯀꯦꯖꯤ 2 ꯁꯨꯃꯥꯏꯅ ꯂꯧꯔꯛꯑꯦ꯫ ꯈꯔ ꯑꯍꯥꯎ ꯑꯍꯥꯎꯕꯗ ꯁꯨꯝ ꯈꯜꯂ ꯂꯧꯔꯁꯦ꯫ ꯋꯥꯇꯤꯟ ꯂꯧꯔꯛꯑꯦ꯫ ꯆꯦ ꯕꯕꯤꯅꯥꯒꯤ ꯑꯆꯥꯔ ꯃꯌꯥꯝꯁꯦ ꯎꯕꯗ ꯑꯩ ꯑꯣꯏꯅ ꯆꯥꯅꯤꯡꯕꯅ ꯂꯣꯏꯔꯦ꯫ ꯑꯗꯨꯁꯨ ꯑꯍꯥꯎꯕ ꯉꯥꯛꯇꯅꯤ, ꯀꯔꯤ ꯀꯔꯤꯅꯣ ꯈꯪꯗꯦꯀꯣ, ꯌꯥꯝ ꯍꯥꯎꯕꯅꯦ ꯁꯤꯁꯨꯀꯣ꯫ ꯑꯗꯨꯒ ꯍꯩꯇꯨꯞ ꯑꯆꯥꯔꯁꯨ ꯌꯥꯎꯔꯛꯑꯦ, ꯁꯤꯅ ꯍꯩꯅꯧ ꯑꯆꯥꯔꯁꯨ ꯌꯥꯎꯔꯛꯑꯦ꯫ ꯄꯨꯔꯥ ꯗꯨꯀꯥꯟ ꯑꯃ ꯊꯥꯡ ꯄꯨ ꯂꯥꯛꯑꯦ ꯑꯆꯥꯔꯒꯤꯀꯣ꯫ ꯑꯩꯁꯨ ꯑꯩꯈꯣꯏ ꯆꯦꯅ ꯍꯩꯇꯨꯞ ꯄꯥꯝꯃꯦꯅ ꯍꯩꯇꯨꯞꯁꯦ ꯕꯖꯥꯔꯗꯩ ꯂꯩꯔꯛꯀꯦ ꯇꯧꯕꯅꯦꯕꯀꯣ꯫ ꯑꯗꯣ ꯆꯦ ꯕꯕꯤꯅꯥꯅ ꯑꯆꯥꯔ ꯃꯌꯥꯝ ꯄꯨꯁꯜꯂ ꯂꯥꯛꯑꯦ꯫ ꯄꯨꯁꯜꯂ ꯂꯥꯛꯑꯕꯅꯤꯅ ꯑꯃꯨꯛ ꯁꯤꯗꯤ ꯌꯥꯝ ꯀꯨꯏ ꯊꯝꯕꯁꯨ ꯑꯃꯨꯛ ꯀꯩꯅꯣ ꯇꯧꯔꯤꯁꯦ, ꯍꯩꯇꯨꯞ ꯑꯀꯨꯞꯄꯤꯁꯨ꯫ ꯑꯗꯨꯅ ꯑꯩꯅ ꯑꯆꯥꯔ ꯂꯧꯔꯛꯇ꯭ꯔꯦ꯫ ꯁꯤꯗꯅ ꯍꯩꯇꯨꯞ ꯉꯥꯛꯇ ꯂꯩꯔꯦꯗꯣ꯫ ꯃꯈꯜ ꯃꯈꯜꯅꯦ, ꯂꯣꯏ ꯑꯍꯥꯎꯕ ꯉꯥꯛꯇ ꯈꯜꯂꯒ ꯂꯧꯕꯤꯔꯛꯑꯦ꯫ ꯈꯨꯌꯥꯝ ꯑꯃ ꯇꯧꯏ, ꯑꯆꯥꯔ ꯉꯥꯛꯇꯅꯦ ꯑꯁꯤ ꯃꯌꯥꯝꯁꯦꯀꯣ꯫ ꯉꯥꯎꯔꯅꯤ ꯑꯩꯈꯣꯏ ꯆꯦ ꯎꯕꯗ꯫ ꯑꯗꯩꯗꯤ ꯀꯛꯆꯤꯡ ꯕꯣꯔꯥꯁꯨ ꯑꯍꯥꯎ ꯑꯍꯥꯎꯕ, ꯅꯥꯀꯨꯞꯄꯤꯒꯤꯌꯣ ꯀꯔꯤꯒꯤꯌꯣ, ꯑꯗꯩꯗꯤ ꯑꯁꯤꯅꯅ ꯒꯥꯔꯂꯤꯛ ꯀꯩꯅꯣꯗꯣ, ꯕꯨꯖꯤꯌꯥꯗꯣ ꯂꯧꯔꯛꯑꯦ꯫ ꯌꯥꯝ ꯅꯨꯡꯁꯤꯕ ꯏꯆꯦꯅꯤꯗ꯫ ꯑꯩ ꯆꯠꯂꯝꯗꯥꯏ ꯈꯨꯗꯤꯡꯒꯤ "ꯏꯁ, ꯑꯩꯈꯣꯏ ꯆꯦ ꯍꯣꯏꯒꯤ ꯀꯩꯅꯣꯝꯇ ꯍꯥꯞꯄꯤꯅꯕ" ꯍꯥꯏ ꯃꯥ ꯍꯧ ꯆꯦꯜꯂꯛꯇꯣꯏꯅꯦꯀꯣ, ꯀꯩꯝꯀ ꯍꯥꯏꯔꯛꯇꯕꯤꯀꯣ꯫ ꯑꯗꯣ ꯉꯁꯤꯁꯦ ꯃꯥꯁꯦ ꯆꯤꯜꯂꯤꯗꯤ ꯍꯥꯏꯖꯔꯝꯕꯅꯤ, ꯉꯔꯥꯡ ꯎꯅꯕ, ꯂꯥꯛꯇꯤ ꯌꯥꯝ ꯂꯥꯛꯅꯤꯡꯕꯅꯤ ꯍꯥꯏꯅ, ꯑꯗꯣ ꯌꯥꯒꯗꯧ ꯃꯥꯟꯗꯦ ꯍꯥꯏꯅ ꯍꯥꯏꯔꯝꯃꯒ ꯌꯥꯝ ꯈꯪꯍꯧꯗꯅꯒ ꯄꯥꯏꯁꯜꯂꯛꯄꯗꯣ, "ꯑꯩ ꯂꯥꯛꯑꯦ" ꯀꯥꯏꯅꯀꯣ꯫ ꯌꯥꯝ ꯅꯨꯡꯁꯤꯌꯦ, ꯌꯥꯝ ꯀꯥꯎ ꯉꯝꯃꯣꯏꯗꯕ ꯏꯆꯦꯅꯤꯀꯣ꯫ ꯄꯣꯛꯃꯤꯟꯅꯕꯇꯅ ꯃꯔꯤ ꯅꯠꯇꯦꯀꯣ, ꯅꯨꯡꯁꯤꯅꯕ ꯍꯥꯏꯕꯁꯤꯗꯤ꯫ ꯑꯗꯨꯅꯤꯗ, ꯌꯥꯝ ꯅꯨꯡꯁꯤ꯫ ꯑꯩꯈꯣꯏ ꯃꯆꯥꯒꯤ ꯉꯔꯥꯡ ꯑꯩꯅ ꯕꯤꯁꯥꯜ ꯉꯥꯏꯍꯥꯛ ꯆꯪꯉꯨꯏꯕꯀꯣ, ꯃꯥꯒꯤ ꯆꯠꯄꯗ ꯁꯦꯠꯆꯅꯕ ꯍꯥꯏꯅ꯫ ꯑꯉꯥꯡꯒꯤ ꯐꯤꯅꯦꯅ ꯆꯪꯉꯦꯕꯀꯣ꯫ ꯃꯣꯏꯗꯤ ꯑꯃꯨꯛ ꯑꯃꯨꯛ ꯁꯦꯠꯄꯗ ꯁꯨꯝ ꯃꯣꯠꯄꯅꯤꯅ ꯑꯃꯨꯛ ꯁꯨꯈ꯭ꯔꯅꯤ, ꯑꯅꯤꯔꯛ ꯑꯍꯨꯝꯂꯛ ꯁꯨꯕꯗ ꯁꯨꯝ ꯑꯍꯟꯕ ꯐꯤꯒꯁꯦ ꯃꯜꯂꯦ꯫ ꯑꯁꯤꯒꯤ ꯖꯤꯟ ꯈꯣꯡꯒ꯭ꯔꯥꯎꯁꯤꯒ ꯑꯁꯤꯒꯤ ꯐꯨꯔꯤꯠꯁꯤꯒ, ꯐꯨꯔꯤꯠꯁꯦ ꯌꯥꯝ ꯅꯨꯡꯁꯤꯕꯅꯦ꯫ ꯁꯨꯃꯥꯏꯅꯒ ꯐꯟꯕꯤ ꯑꯣꯏꯕꯁꯦ꯫ ꯑꯁꯤꯁꯦ ꯑꯣꯏꯅ ꯁꯦꯠꯄꯤꯔꯅꯤ꯫ ꯑꯗꯨꯒ ꯌꯥꯝ ꯂꯧꯔꯛꯇꯦꯗ ꯃꯥꯏ꯫ ꯁꯤꯒꯤ ꯍꯥꯄꯦꯟꯁꯤꯒ, ꯁꯤꯒꯤ ꯍꯥꯄꯦꯟ, ꯁꯤ ꯄꯥꯎꯗꯔ ꯕ꯭ꯂꯨ ꯀꯂꯔꯁꯦ ꯌꯥꯝ ꯅꯨꯡꯁꯤꯕꯅꯦ꯫ ꯀꯣꯝꯕꯣꯅꯤ꯫ ꯑꯁꯤꯗ ꯀꯌꯥꯅꯣ? 149꯫ ꯍꯧꯖꯤꯛꯀꯤ ꯖꯤꯟꯁꯀ ꯐꯨꯔꯤꯠꯀꯗꯨꯅ 300 ꯑꯣꯏꯕꯀꯣ꯫ ꯑꯗꯨꯅꯤꯗ ꯃꯌꯥꯝ, ꯀꯔꯤꯝ ꯂꯧꯔꯛꯇ꯭ꯔꯦ ꯑꯇꯩ꯫ ꯑꯗꯩꯗꯤ ꯑꯩꯒꯤꯁꯨ ꯑꯗꯨꯝ ꯆꯠꯄꯗ, ꯖꯔꯅꯤꯒꯨꯝꯕ ꯆꯠꯄꯁꯦ ꯐꯤ ꯀꯩꯀꯥ, ꯐꯅꯦꯛ ꯀꯩꯀꯥ ꯇꯧꯔ ꯆꯠꯄꯁꯦ ꯑꯗꯨꯝ ꯀꯝꯐꯣꯔꯇꯦꯕꯜ ꯈꯔ ꯑꯣꯏꯗꯦ, ꯑꯉꯥꯡꯒ ꯌꯥꯎꯕꯅꯦ ꯈꯣꯠꯄꯅꯦ꯫ ꯑꯩꯅꯒ ꯐꯤ ꯁꯦꯝꯗꯣꯛ ꯁꯦꯝꯖꯤꯟ ꯌꯥꯝ ꯋꯥꯖꯩꯌꯦꯕꯀꯣ꯫ ꯑꯗꯨꯗꯨꯅ ꯑꯩꯁꯨ ꯑꯗꯨꯝ ꯀꯨꯔꯇꯤ ꯑꯃ ꯕꯖꯥꯔꯗꯒꯤ ꯂꯧꯔꯛꯏꯕꯀꯣ꯫ ꯑꯗꯣ ꯁꯦꯠꯆꯜꯂꯒ ꯌꯥꯝ ꯐꯖꯔꯦ ꯃꯌꯥꯝ, ꯏꯍꯣꯡ ꯍꯣꯡꯅꯁꯨ ꯂꯩꯔꯛꯄꯅꯦꯕꯀꯣ꯫ ꯌꯦꯡꯍꯜꯂꯛꯀꯦ ꯃꯌꯥꯝ꯫ ꯀꯣꯇꯟꯒꯤ ꯀꯨꯔꯇꯤ ꯑꯣꯏꯗꯣꯏꯅꯦꯕꯀꯣ꯫ ꯁꯦꯠꯄ ꯌꯥꯝ ꯁꯥꯊꯤꯅ ꯅꯨꯡꯉꯥꯏ꯫ ꯑꯩꯗꯤ ꯌꯥꯝꯁꯨ ꯁꯦꯠꯄꯗꯣ ꯑꯣꯏꯗꯕꯅꯤꯅꯀꯣ, ꯐꯅꯦꯛꯅ ꯑꯌꯥꯝꯕ ꯁꯦꯠꯄꯅꯤꯅ ꯌꯥꯝ ꯇꯥꯡꯅ ꯂꯩꯁꯟꯕꯗꯨꯁꯨ ꯑꯃꯨꯛ ꯇꯥꯔ ꯂꯩꯅꯤ ꯍꯥꯏꯅ ꯇꯜꯂꯦꯕ꯫ ꯁꯨꯝ ꯁꯤꯗ ꯂꯩꯔꯦ꯫ ꯑꯩꯈꯣꯏꯒꯤ ꯌꯥꯝꯅ ꯁꯦꯠꯄꯗ ꯌꯥꯝ ꯅꯨꯡꯉꯥꯏꯕꯗꯣ, ꯌꯥꯝ ꯀꯝꯐꯣꯔꯇꯦꯕꯜ ꯑꯣꯏꯕꯗꯣꯀꯣ꯫ ꯑꯗꯩ ꯀꯥꯂꯦꯟꯒ ꯑꯣꯏꯕꯅꯤꯅ, ꯀꯣꯇꯟ ꯑꯣꯏꯕꯅꯤꯅꯀꯣ꯫ ꯑꯗꯩ ꯁꯦꯠꯂꯒꯁꯨ ꯌꯥꯝꯅ ꯃꯁꯥ ꯅꯥꯟꯅ ꯎ ꯂꯩꯔꯝꯃꯦꯕꯀꯣ꯫ ꯁꯤꯁꯦ ꯑꯩꯅ ꯂꯨꯄꯥ 200ꯗ ꯂꯧꯔꯛꯄꯅꯦꯕꯀꯣ꯫ ꯃꯌꯥꯝ ꯑꯃ ꯈꯟꯅꯍꯧꯔꯤ꯫ ꯑꯗꯨꯒ ꯄ꯭ꯂꯥꯖꯣ ꯑꯃꯁꯨ ꯁꯨꯝ ꯆꯥꯟꯅꯅꯕ ꯍꯥꯏꯅ ꯁꯨꯝ ꯁꯦꯠꯂꯁꯨ ꯁꯦꯠꯇ꯭ꯔꯁꯨ ꯍꯥꯏꯅ ꯑꯃ ꯂꯧꯁꯜꯂꯛꯑꯦ꯫ ꯑꯗꯨꯕꯨꯗꯤ ꯁꯨꯝ ꯌꯦꯡꯍꯜꯂꯛꯑꯔꯣꯏꯒꯦ꯫ ꯁꯨꯝ ꯄꯥꯝꯅ ꯂꯧꯔꯛꯄꯗꯣ ꯅꯠꯇꯦ꯫ ꯑꯗꯒꯤ ꯁꯨꯝ ꯂꯧꯁꯜꯂꯛꯄꯗꯣ, ꯈꯟꯖꯜꯂꯛꯄꯗꯣ ꯍꯥꯏꯇꯥꯔꯦ꯫ ꯁꯤꯅꯤꯗ ꯃꯌꯥꯝ, ꯑꯩ ꯍꯧꯖꯤꯛ ꯄꯦꯀꯤꯡ ꯍꯧꯒꯠꯂꯒꯦꯀꯣ꯫ ꯍꯌꯦꯡꯒꯤ ꯊꯕꯛꯁꯦ ꯊꯝꯃꯔꯣꯏꯒꯦ꯫ ꯍꯌꯦꯡꯁꯤ ꯑꯗꯨꯝ ꯈꯪꯍꯧꯗꯅ ꯁꯨꯝ ꯇꯥꯈꯤꯗꯣꯏꯅꯤ꯫ ꯑꯗꯨ ꯈꯤꯇꯪ ꯃꯥꯡꯖꯧꯅꯅ ꯆꯠꯄ ꯍꯥꯏꯗꯨꯅ ꯅꯨꯡꯉꯥꯏꯀꯣ ꯐ꯭ꯂꯥꯏꯠꯀꯤ ꯃꯇꯥꯡꯗꯗꯤꯀꯣ꯫ ꯅꯍꯥꯟ ꯃꯃꯥ ꯍꯣꯏ ꯂꯥꯛꯄꯗ ꯐ꯭ꯂꯥꯏꯠ ꯀꯦꯟꯁꯦꯜ ꯇꯥꯈꯤꯕꯗꯨꯒꯤꯗꯤ ꯑꯩꯗꯤ ꯌꯥꯔꯤꯉꯩ ꯉꯟꯅ ꯆꯠꯅꯤꯡꯉꯦ ꯍꯥꯏꯇꯥꯔꯦ꯫ ꯑꯗꯨ ꯃꯌꯥꯝ, ꯑꯩꯁꯨ ꯄꯦꯀꯤꯡ ꯍꯧꯔꯒꯦ꯫ ꯑꯁꯤꯗ ꯂꯩꯔꯦ꯫ ꯁꯥꯟꯊꯣꯏꯕꯤꯒꯤꯁꯨ ꯑꯥꯗ ꯈꯔ ꯈꯟꯗꯣꯛꯑꯦ꯫ ꯑꯩꯁꯦ ꯐꯅꯦꯛ ꯑꯍꯨꯝ ꯃꯔꯤꯈꯛ ꯍꯥꯞꯄꯒ, ꯁꯦ ꯀꯨꯔꯇꯥꯒ ꯇ꯭ꯔꯥꯎꯖꯔꯒ ꯑꯃ ꯍꯥꯞꯄꯦ, ꯀꯣꯏ ꯆꯠꯄ ꯇꯥꯔꯁꯨ ꯍꯥꯏꯅꯀꯣ꯫ ꯁꯤꯗꯅ ꯑꯩꯈꯣꯏ ꯃꯆꯥꯒꯤ ꯉꯥꯛꯇ ꯑꯣꯏꯗꯣꯏꯅꯤ, ꯄꯤꯛ ꯄꯤꯛꯅ ꯁꯨꯝ ꯊꯨꯞꯄꯦꯕꯀꯣ꯫ ꯁꯦꯠꯀꯅꯤ꯫ ꯇꯣꯞ ꯑꯅꯤꯈꯛ ꯍꯥꯞꯄꯦ꯫ ꯇꯣꯞꯇꯤ ꯑꯩꯈꯣꯏ ꯆꯦꯗꯩ ꯁꯨꯝ ꯁꯦꯠꯂꯨꯔꯅꯤ꯫ ꯃꯐꯝ ꯀꯟꯅ ꯄꯣꯠꯅꯤ, ꯇ꯭ꯔꯣꯂꯤꯁꯦ ꯆꯟꯗꯣꯏꯔꯥ ꯆꯜꯂꯣꯏꯔꯥ, ꯕꯦꯒ ꯑꯃ ꯑꯦꯛꯁꯇ꯭ꯔꯥ ꯑꯃꯨꯛ ꯍꯥꯞꯄꯩ ꯃꯊꯧ ꯇꯥꯗꯣꯏꯔꯥ ꯈꯪꯗꯦ꯫ ꯌꯦꯡꯉꯅꯤꯀꯣ꯫ ꯑꯩ ꯍꯧꯔꯒꯦ꯫ ꯃꯌꯥꯝ ꯃꯈꯥꯗ ꯑꯝꯇ ꯐꯝꯊꯔꯒ ꯇꯧꯔꯒꯦ꯫ ꯁꯤ ꯇ꯭ꯔꯣꯂꯤ ꯃꯆꯥꯁꯦ ꯄꯤꯛꯇꯤ ꯄꯤꯛꯄꯅꯦꯕꯀꯣ, ꯑꯗꯣ ꯕꯦꯒ ꯑꯃ ꯑꯃꯨꯛ ꯍꯥꯞꯇ꯭ꯔꯗꯤ ꯌꯥꯔꯣꯏ꯫ ꯑꯗꯨꯃꯥꯏꯅ ꯄꯨꯔꯒꯦ꯫ ꯇ꯭ꯔꯣꯂꯤ ꯑꯆꯧꯕꯗꯣ ꯈꯔ ꯁꯤꯖꯤꯟꯅꯕ ꯅꯨꯡꯉꯥꯏꯇꯕꯀꯣ꯫ ꯍꯥꯞꯆꯜꯂꯦ꯫ ꯌꯦꯡꯒꯦ ꯃꯑꯣꯡ꯫ ꯑꯆꯧꯕꯗꯣ ꯄꯨꯔ ꯄꯨꯔꯦ, ꯃꯆꯥꯁꯦ ꯄꯨꯔ ꯄꯨꯔꯦ꯫ ꯃꯇꯧ ꯃꯥꯟꯗꯅ ꯆꯟꯕꯨꯗꯤ ꯁꯨꯝ ꯆꯟꯈꯤꯕꯅꯦꯕꯀꯣ꯫ ꯕꯦꯒꯁꯨ ꯍꯥꯞꯀꯗꯕ ꯂꯩꯕꯅꯤꯅ ꯌꯦꯡꯉꯒꯦ ꯆꯟꯅꯕ꯫ ꯃꯌꯥꯝ, ꯐꯤꯁꯦ ꯅꯥꯀꯟ ꯑꯃꯗꯤ ꯆꯟꯈ꯭ꯔꯦ, ꯑꯃꯅꯤꯈꯛꯀ ꯁꯨꯝ ꯍꯥꯞꯄ ꯆꯟꯈꯤꯅꯤ꯫ ꯑꯗꯨꯒ ꯑꯆꯥꯄꯣꯠꯁꯦ ꯈꯔ ꯆꯟꯗ꯭ꯔꯦ, ꯒꯥꯔꯂꯤꯛ ꯕꯨꯖꯤꯌꯥꯁꯤꯁꯨ ꯍꯥꯞꯇ꯭ꯔꯤꯕꯀꯣ꯫ ꯑꯁꯤꯗ ꯑꯆꯟꯕꯉꯩ ꯑꯩꯅ ꯍꯥꯞꯆꯟꯈ꯭ꯔꯦ꯫ ꯑꯗꯨꯒ ꯑꯩꯈꯣꯏ ꯃꯆꯥꯒꯤ ꯗꯥꯏꯄꯔꯁꯨ ꯋꯥꯠꯂꯤ, ꯑꯗꯨꯒ ꯄꯣꯠꯂꯤ ꯑꯅꯤꯈꯛ ꯑꯩꯈꯣꯏ ꯆꯦꯅ ꯑꯁꯤꯗꯒꯤ ꯆꯦꯟꯕꯗꯨꯁꯨ ꯍꯥꯞꯄꯤꯅꯦ꯫ ꯑꯗꯨꯕꯨꯗꯤ ꯑꯩ ꯕꯦꯒ ꯑꯃꯗ ꯁꯨꯝ ꯍꯥꯞꯄ ꯆꯟꯈꯤꯅꯤ, ꯈꯤꯇꯪ ꯑꯆꯧꯕ ꯁꯥꯏꯠ ꯕꯦꯒ ꯑꯃ ꯄꯨꯒꯦ ꯇꯧꯕꯅꯦꯕꯀꯣ꯫ ꯍꯣꯏ, ꯆꯟꯗ꯭ꯔꯒ ꯒꯥꯔꯂꯤꯛ ꯕꯨꯖꯤꯌꯥꯁꯦ ꯑꯃꯈꯛ ꯂꯧꯊꯣꯛꯎꯔꯒꯗꯤ ꯆꯜꯂꯅꯤ꯫ ꯑꯗꯨꯅꯤ, ꯃꯌꯥꯝ ꯆꯠꯅꯕ ꯁꯨꯝ ꯍꯣꯠꯅꯔꯒꯦ꯫ ꯃꯌꯥꯝ, ꯂꯣꯏꯁꯤꯟꯕ ꯂꯣꯏꯔꯦ꯫ ꯍꯧꯖꯤꯛ ꯄꯨꯡ 2 ꯇꯥꯔꯛꯑꯦꯕꯀꯣ꯫ ꯑꯩꯈꯣꯏꯁꯨ ꯊꯣꯛꯈ꯭ꯔꯒꯦ꯫ ꯄꯣꯠ ꯆꯩ ꯒꯥꯔꯤꯗ ꯍꯥꯞꯆꯤꯟꯈ꯭ꯔꯦ꯫ ꯑꯗꯣ ꯉꯁꯤꯒꯤ ꯋꯦꯗꯔꯁꯨ ꯌꯥꯝ ꯐꯠꯇꯦ, ꯅꯣꯡ ꯅꯨꯡꯁꯤꯠꯁꯨ ꯐꯖꯅ ꯁꯤꯠꯇꯅ ꯇꯧꯔꯝꯃꯦ꯫ ꯍꯧꯖꯤꯛ ꯄꯤꯇꯤ ꯄꯤꯇꯤ ꯇꯥꯏꯌꯦꯕꯀꯣ꯫ ꯃꯊꯛꯇ ꯆꯠꯀꯗꯕꯅꯤꯅ ꯋꯦꯗꯔ ꯅꯨꯡꯉꯥꯏꯇꯕꯁꯦ ꯌꯥꯝ ꯄꯥꯈꯠꯂꯦ ꯍꯥꯏꯇꯥꯔꯦ꯫ ꯈꯔ ꯉꯟꯅ ꯁꯨꯝ ꯊꯣꯛꯈ꯭ꯔꯒꯦ꯫ ꯕꯣꯛ ꯂꯩꯍꯧꯔꯦ꯫ ꯅꯦꯅꯦ, ꯅꯦꯅꯦꯗꯤ? ꯕꯥꯏ ꯇꯧꯔꯣ꯫ ꯅꯦꯅꯦ ꯀꯗꯥꯏ? ꯉꯥꯛꯇꯪ ꯇꯨꯝꯊꯣꯛꯎꯔꯦ, ꯍꯧꯗꯣꯛꯑꯒ ꯄꯨꯔꯦ꯫ ꯃꯌꯥꯝ, ꯅꯨꯡꯁꯥꯁꯤꯗꯤ ꯈꯔ ꯈꯔ ꯁꯥꯗꯣꯔꯛꯑꯦ, ꯋꯥꯈꯜ ꯈꯔ ꯅꯨꯡꯉꯥꯏ꯫ ꯑꯗꯣ ꯑꯩꯈꯣꯏ ꯍꯧꯖꯤꯛ ꯑꯦꯌꯥꯔꯄꯣꯔꯠꯁꯨ ꯌꯧꯗꯣꯔꯦ꯫ ꯃꯇꯝꯁꯤꯁꯨ ꯆꯞ ꯆꯥꯔꯦ, ꯌꯥꯝꯅ ꯀꯨꯏꯅ ꯉꯥꯏꯒꯗꯕꯗꯨꯁꯨ ꯑꯣꯏꯒꯗꯕ ꯃꯥꯟꯗ꯭ꯔꯦꯕꯀꯣ꯫ ꯑꯩꯈꯣꯏ ꯃꯆꯥ ꯇꯧꯔꯤꯁꯦ ꯌꯦꯡꯉꯣ, ꯑꯆꯥꯄꯣꯠ ꯆꯥꯔ ꯆꯠꯂꯤꯅꯦ꯫ ꯑꯆꯥꯄꯣꯠ ꯆꯥꯔꯗꯤ ꯀꯞꯇꯤ ꯀꯞꯇ꯭ꯔꯦ, ꯑꯗꯣ ꯌꯥꯝ ꯄꯤꯖꯕꯗꯣ ꯐꯠꯇꯕꯅꯤꯅ ꯄꯤꯗꯕꯩ ꯋꯥꯔꯤꯇꯅꯦꯕꯀꯣ꯫ ꯃꯌꯥꯝ, ꯑꯁꯤꯗ ꯇꯤꯀꯦꯠ ꯂꯩꯔꯦ, ꯆꯞꯁꯨ ꯆꯥꯔꯦ꯫ ꯑꯩꯈꯣꯏ 3ꯒ ꯃꯤꯅꯤꯠ 8 ꯇꯥꯔꯦ ꯑꯩꯈꯣꯏꯅ ꯆꯦꯛꯀꯤꯡ ꯀꯩꯀꯥ ꯂꯣꯏꯔꯛꯄꯗ꯫ ꯕꯣꯔꯗꯤꯡ ꯇꯥꯏꯝꯁꯤꯅ 3:15 ꯑꯣꯏꯔꯦ꯫ ꯑꯩꯈꯣꯏ ꯃꯆꯥ ꯇꯧꯔꯤꯁꯦ ꯌꯦꯡꯉꯣ꯫ ꯊꯥꯗꯣꯛꯆꯔꯛꯑꯦ꯫ ꯅꯪ ꯆꯠꯍꯜꯂꯨ, ꯅꯪ ꯆꯠꯍꯜꯂꯨ꯫ ꯆꯠꯂꯣ, ꯆꯠꯂꯣ꯫ ꯀꯥꯏ ꯆꯠꯀꯦ ꯍꯥꯏꯕ? ꯀꯣꯏꯆꯠ ꯀꯣꯏꯆꯠ ꯆꯠꯅꯤꯡꯉꯦ ꯃꯥ꯫ ꯃꯈꯣꯡꯅ ꯆꯠꯀꯦ ꯍꯥꯏꯕꯁꯤꯅ ꯕꯣꯛꯇꯣꯏꯕ ꯂꯣꯏꯕꯅꯤ ꯉꯥꯛꯇꯪ ꯆꯦꯛꯀꯤꯡ ꯇꯧꯕꯗꯀꯣ꯫ ꯍꯧꯖꯤꯛ ꯑꯩꯈꯣꯏ ꯕꯁ ꯇꯣꯡꯉꯦ꯫ ꯆꯞ ꯆꯥꯔꯦ, ꯉꯥꯏꯅꯕꯩꯒ ꯃꯊꯧ ꯇꯥꯍꯧꯗ꯭ꯔꯦ ꯅꯠꯇ꯭ꯔꯥ? ꯃꯤꯅꯤꯠ 5ꯇ ꯉꯥꯏꯔꯦ ꯉꯥꯏꯅꯔꯝꯗꯣꯏꯁꯦ꯫ ꯁꯤꯅ ꯐꯔꯦꯕ꯫ ꯑꯉꯥꯡꯁꯦ ꯂꯦꯡꯈꯠꯂꯛꯑꯕꯅꯦ ꯑꯁ ꯑꯃꯨꯛꯇꯁꯨ꯫ ꯑꯗꯨꯅꯤ ꯃꯌꯥꯝ, ꯅꯨꯡꯉꯥꯏ ꯅꯨꯡꯉꯥꯏ ꯆꯠꯂꯨꯈꯤꯒꯦ꯫ ꯑꯩꯈꯣꯏ ꯏꯕꯦꯝꯃ ꯅꯨꯡꯉꯥꯏ, ꯀꯅꯥ ꯆꯠꯊꯣꯛꯄ ꯂꯥꯡꯉꯦ꯫ ꯍꯥꯏ ꯇꯧꯔꯣ꯫ ꯃꯆꯥ꯫ ꯁꯤ, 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 ꯇꯧꯔꯤ, ꯇꯧꯔꯤ꯫ हम आशा करते हैं कि आपकी यात्रा सुखद रहे। ꯂꯥꯎꯔꯒ ꯅꯨꯡꯉꯥꯏꯌꯦꯕ꯫ ꯅꯣꯡꯇ ꯇꯥꯕꯤꯔꯛꯇꯕ ꯌꯥꯝ ꯇꯜꯂꯦ꯫ ꯆꯠꯂꯣ꯫ ꯅꯪ ꯃꯆꯥ ꯀꯗꯥꯏꯅꯣ? ꯑꯉꯥꯡ ꯌꯥꯎꯕꯅꯤꯅ ꯑꯩꯈꯣꯏ ꯍꯥꯟꯅ ꯁꯠ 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 ꯁꯤ ꯈ꯭ꯋꯥꯏ ꯅꯨꯡꯉꯥꯏꯕꯀꯣ꯫ ꯃꯌꯥꯝ ꯑꯩꯈꯣꯏ ꯁꯤꯠꯇ ꯐꯝꯃꯦ꯫ ꯑꯩꯈꯣꯏ ꯃꯆꯥ ꯇꯧꯔꯤꯁꯦ ꯌꯦꯡꯉꯣ꯫ ꯋꯥ, ꯑꯩꯈꯣꯏ ꯅꯦꯅꯦ ꯃꯆꯥꯒꯤ ꯑꯍꯥꯟꯕ ꯐ꯭ꯂꯥꯏꯠ, ꯑꯍꯥꯟꯕ ꯒꯨꯍꯥꯇꯤ ꯀꯥꯏ꯫ ꯑꯩꯈꯣꯏ ꯃꯆꯥꯗꯤ ꯄꯣꯛꯊꯣꯔꯛꯄꯒ ꯌꯥꯝ ꯁꯠꯂꯦꯗ꯫ ꯅꯨꯡꯁꯥ ꯁꯥꯗꯣꯔꯛꯑꯦ, ꯑꯃꯨꯛꯀ ꯅꯨꯡꯉꯥꯏ꯫ ꯌꯥꯝꯁꯨ ꯀꯥꯟꯅꯔꯛꯏ꯫ ꯕꯦꯒꯁꯦ ꯊꯥꯡ ꯌꯥꯝ ꯄꯥꯏꯈꯠꯂꯦ꯫ ꯈꯨꯐꯖꯁꯦ꯫ ꯃꯌꯥꯝ ꯒꯨꯍꯥꯇꯤ ꯌꯧꯔꯦ꯫ ꯁꯣꯝꯗꯒꯤ ꯑꯩꯈꯣꯏ ꯆꯦ ꯍꯣꯏꯁꯨ ꯂꯝꯕꯤ ꯐꯥꯏꯕꯣꯛꯇꯤ ꯌꯧꯁꯜꯂꯛꯑꯦ ꯍꯥꯏꯌꯦ꯫ ꯇ꯭ꯔꯥꯐꯤꯛ ꯖꯥꯝ ꯑꯣꯏꯗꯅ꯫ ꯃꯌꯥꯝ ꯂꯒꯦꯖ ꯉꯥꯏ꯫ ꯑꯩꯈꯣꯏ ꯃꯆꯥꯁꯤꯅꯅꯦ ꯆꯠꯇꯣꯏꯗ ꯇꯧ ꯂꯩꯕꯀꯣ ꯃꯀꯣꯛꯁꯦ꯫ ꯑꯩꯈꯣꯏ ꯃꯥꯆꯧꯕꯤꯅ ꯕꯥꯔꯗꯦꯗ ꯄꯤꯔꯛꯄꯗꯨꯅꯤ ꯑꯩꯈꯣꯏ ꯆꯦꯅ꯫ ꯑꯩꯈꯣꯏ ꯃꯆꯥꯒꯤꯗꯤ ꯃꯥꯆꯧꯕꯤ ꯇꯥꯔꯦ꯫ ꯆꯠꯂꯣ, ꯆꯠꯂꯣ꯫ ꯋꯥ ꯃꯥ ꯆꯦꯀꯟ ꯐꯝꯗꯩ ꯇꯧꯁꯤꯟꯅꯔꯤ꯫ ꯀꯣꯏꯆꯠ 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 ꯑꯃꯨꯛ ꯇꯣꯏꯕ ꯂꯣꯏꯔꯦ꯫ ꯑꯩꯈꯣꯏ ꯆꯦ ꯍꯣꯏꯁꯨ ꯌꯧꯔꯛꯇꯣꯔꯤꯌꯦ꯫ ꯃꯤꯅꯤꯠ 5 ꯈꯛ ꯉꯥꯏꯔꯝꯃꯣ ꯇꯧꯔꯛꯏ꯫ ꯑꯉꯥꯡ ꯈꯨꯂꯦꯡꯁꯤꯒ ꯑꯣꯟꯊꯣꯛꯅ ꯋꯥꯈ꯭ꯔꯦ ꯉꯥꯏꯔꯤꯁꯤꯁꯨ꯫ ꯃꯌꯥꯝ ꯌꯧꯔꯦ꯫ ꯑꯁ, ꯒꯥꯔꯤ ꯈꯨꯆꯤꯟ ꯑꯃꯀꯣ꯫ ꯑꯩꯈꯣꯏꯅ ꯌꯧꯔꯛꯄꯗꯤ ꯌꯥꯝ ꯋꯥꯗꯕꯤ ꯌꯧꯖꯔꯛꯑꯒꯁꯨ, ꯑꯁꯦ ꯌꯧꯔꯛꯄꯗꯗꯤ ꯐꯤꯕꯝ ꯁꯣꯛꯑꯦ ꯍꯥꯏꯇꯥꯔꯦ꯫ ꯈ꯭ꯋꯥꯡꯒꯁꯦ ꯅꯥꯕꯅ ꯂꯣꯏꯔꯦ, ꯒꯥꯔꯤ ꯐꯝꯃꯟꯈꯤꯗꯅ꯫ ꯍꯔꯥꯎꯕ꯭ꯔꯣ? ꯑꯩꯈꯣꯏ ꯃꯆꯥ ꯀꯥꯗ ꯂꯩ꯫ ꯑꯁ, ꯐꯤ ꯍꯣꯡꯗꯣꯛꯑꯅꯤ꯫ ꯑꯁꯦ, ꯕꯥꯏ ꯇꯧꯔꯛꯑꯣ꯫ ꯕꯥꯏ, ꯃꯌꯥꯝ꯫ ꯑꯁ, ꯋꯥꯔꯦ꯫ ꯐꯖꯅ ꯄꯣꯞ ꯄꯣꯞ ꯇꯥꯟꯅꯔꯅꯤ ꯉꯁꯤꯗꯤ꯫ ꯑꯉꯥꯡꯐꯧ, ꯑꯁ, ꯋꯥꯁꯜꯂꯛꯇꯅ ꯂꯣꯏꯔꯦ꯫ ꯑꯁ, ꯌꯥꯝ ꯉꯥꯜꯂꯦ꯫ ꯑꯩ ꯍꯟꯗꯛ ꯃꯥꯏ ꯄꯤꯛꯁꯟꯕꯅꯤ꯫ ꯄꯤꯛꯁꯜꯂꯦ ꯑꯩꯁꯨ ꯍꯥꯏꯒꯦ ꯇꯧꯔꯤꯅꯦ꯫ ꯑꯃꯨꯛ ꯄꯤꯛꯁꯜꯂꯦ, ꯑꯃꯨꯛ ꯆꯥꯎꯊꯣꯛꯑꯦ꯫ ꯑꯩꯒꯤꯗꯤ ꯑꯗꯨꯝ ꯍꯥꯏꯕ ꯉꯝꯗꯦ꯫ ꯆꯥꯛ ꯆꯥ ꯌꯥꯗꯕꯒꯤ ꯌꯥꯡ ꯀꯪꯉꯤ ꯁꯣꯗ꯭ꯔꯥ ꯍꯟꯗꯛꯁꯦ꯫ ꯃꯌꯥꯝ, ꯉꯁꯤ ꯚꯤꯗꯤꯑꯣꯁꯦ ꯁ꯭ꯋꯥꯏ ꯁꯨꯝ ꯂꯣꯏꯁꯤꯜꯂꯒꯦ꯫ ꯋꯥꯕꯅꯁꯨ ꯂꯣꯏꯔꯦ꯫ ꯃꯊꯪꯒꯤ ꯕ꯭ꯂꯣꯛꯇ ꯊꯦꯡꯅꯔꯁꯤ꯫